ꯃꯌꯥꯝ ꯉꯁꯤꯗꯤ ꯎꯇꯤ ꯑꯁꯪꯕ ꯊꯣꯡꯕ ꯆꯥꯕꯤꯔꯣ ꯍꯥꯏꯕꯗꯣ ꯑꯩꯒꯤ ꯅꯨꯡꯁꯤꯖꯕ ꯁꯕꯁꯀ꯭ꯔꯥꯏꯕꯔꯅ ꯍꯥꯏꯕꯗꯣ ꯎꯇꯤ ꯑꯁꯪꯕ ꯊꯣꯡꯕ ꯆꯥꯔꯛꯑꯒꯦ ꯆꯒꯦꯝꯄꯣꯝꯕ ꯏꯅꯥꯎ ꯑꯃ ꯍꯥꯏꯕꯗꯣ ꯍꯟꯖꯤꯟ ꯍꯟꯖꯤꯟ ꯍꯥꯏ ꯂꯩꯔꯦ ꯑꯗꯣ ꯑꯩ ꯁꯨꯡꯁꯣꯏ ꯁꯣꯏꯗꯅ ꯆꯥꯖꯔꯛꯈꯤꯅꯤ ꯐꯔꯛ ꯑꯃ ꯇꯧꯕꯅꯦ ꯑꯗꯨꯗꯤ ꯚꯤꯗꯤꯑꯣꯁꯤꯗ ꯅꯧꯅ ꯆꯪꯕꯤꯔꯛꯄ ꯑꯣꯏꯇꯥꯔꯒꯗꯤ ꯁꯕꯁꯀ꯭ꯔꯥꯏꯕ ꯁꯨꯡꯁꯣꯏ ꯁꯣꯏꯗꯅ ꯇꯧꯁꯟꯕꯤꯔꯝꯃꯣ ꯑꯗꯨꯒ ꯚꯤꯗꯤꯑꯣꯁꯤ ꯂꯣꯏꯕ ꯐꯥꯎꯕ ꯌꯦꯡꯕꯤꯌꯣ ꯆꯥꯕ ꯍꯧꯔꯛꯑꯒꯦ ꯍꯥꯎꯋꯦ ꯎꯇꯤꯁꯦ ꯁꯣꯏ ꯎꯀꯥꯕꯤ ꯑꯇꯥꯎꯕꯗꯤ ꯍꯦꯟꯅ ꯃꯒꯨꯟ ꯍꯥꯞꯈ꯭ꯔꯦ
hào lắm. Uti asang ching khat pa de. Usoi ni mẹ. Hào à. Moro me pwede moro me pwede man ko sa le tra. Hào hào. ꯅꯤꯡꯊꯝꯊꯥꯗ ꯅꯨꯡꯁꯥ ꯌꯥꯏꯔꯒ ꯁꯨꯃꯥꯡꯒ ꯆꯥꯕ ꯑꯣꯏꯇꯥꯔꯗꯤ ꯑꯁ ꯍꯦꯟꯅ ꯍꯥꯎꯅꯤ ꯈꯛ ꯅꯤꯡꯁꯤꯡꯉꯦ ꯈꯪꯅꯤꯡ ꯅꯤꯡꯁꯤꯡꯉꯛꯄ ꯈꯨꯍꯥꯎꯁꯦ
ꯑꯁ ꯂꯣꯏ ꯆꯥꯔꯦ ꯂꯣꯏ ꯍꯥꯎꯔꯦ ꯃꯌꯥꯝ ꯚꯤꯗꯤꯑꯣ ꯂꯣꯏꯁꯜꯂꯦ ꯋꯥꯒ ꯉꯥꯡꯅꯤꯡꯗ꯭ꯔꯦ ꯎꯇꯤꯅ ꯅꯟꯕ ꯍꯥꯏꯔꯦꯗꯅ ꯃꯆꯥ ꯊꯣꯏ ꯅꯪ ꯍꯥꯏꯔ ꯚꯤꯗꯤꯑꯣ ꯂꯣꯏꯁꯜꯂꯒꯦ ꯃꯃꯥ ꯚꯤꯗꯤꯑꯣ ꯂꯣꯏꯁꯜꯂꯒꯦ ꯃꯆꯥ ꯊꯣꯏꯅ ꯑꯣꯏꯅ ꯅꯩꯔꯦ